ꯐ꯭ꯔꯦꯟꯁ, ꯏꯆꯤꯟ ꯏꯅꯥꯎ ꯀꯌꯥ ꯑꯃꯅ ꯁ꯭ꯋꯥꯏ CRFꯀꯤ ꯕꯣꯅꯁ ꯀꯔꯝ ꯍꯥꯏꯅ ꯋꯤꯗ꯭ꯔꯣ ꯂꯧꯒꯅꯤ, ꯑꯁꯤꯒꯤ ꯃꯔꯝꯗ ꯔꯤꯒꯨꯂꯔ ꯃꯦꯁꯦꯖ ꯇꯧꯔꯛꯏ꯫ ꯑꯩ ꯅꯈꯣꯏ ꯃꯌꯥꯝꯗ ꯑꯁꯤꯃꯗꯤ ꯍꯥꯏꯖꯅꯤꯡꯉꯤ, ꯑꯩꯈꯣꯏꯅ ꯉꯁꯤ ꯁ꯭ꯋꯥꯏ CRUꯗꯒꯤ ꯐꯪꯉꯛꯏꯕ ꯕꯣꯅꯁ ꯑꯁꯤ ꯑꯩꯈꯣꯏ ꯀꯔꯝ ꯍꯥꯏꯅ ꯆꯥꯎꯊꯣꯛꯍꯟꯒꯅꯤ, ꯑꯁꯤꯒꯤ ꯃꯔꯝꯗ ꯈꯟꯒꯗꯕꯅꯤ꯫ ꯑꯩꯈꯣꯏꯅ ꯏꯟꯚꯦꯁꯠꯃꯦꯟꯠ ꯍꯩꯇ꯭ꯔꯒꯗꯤ ꯏꯟꯚꯦꯁꯠꯃꯦꯟꯠ ꯇꯧꯕꯒꯤ ꯀꯔꯤꯃꯠꯇ ꯀꯥꯟꯅꯗꯦ꯫ ꯃꯔꯝ ꯑꯗꯨꯅ ꯅꯈꯣꯏꯅ ꯋꯤꯗ꯭ꯔꯣꯜ ꯂꯧꯊꯣꯛꯀꯦ ꯍꯥꯏ ꯇꯥꯔꯒꯁꯨ ꯌꯥꯝꯅ ꯈꯜꯂꯒ ꯋꯤꯗ꯭ꯔꯣꯜ ꯂꯧꯊꯣꯛꯄꯤꯌꯨ꯫ ꯐ꯭ꯔꯦꯟꯁ, ꯉꯁꯤꯒꯤ ꯚꯤꯗꯤꯑꯣꯁꯤꯗ ꯑꯩ ꯅꯈꯣꯏ ꯃꯌꯥꯝꯗ CRUꯒꯤ ꯕꯣꯅꯁ ꯑꯦꯃꯥꯎꯟꯠ ꯕꯤꯠꯀꯣꯏꯟꯗ ꯋꯤꯗ꯭ꯔꯣꯜ ꯂꯧꯕꯒꯤ ꯄ꯭ꯔꯣꯁꯦꯁ ꯇꯥꯛꯀꯅꯤ꯫ ꯑꯩꯒꯤ ꯃꯃꯥꯡꯒꯤ ꯚꯤꯗꯤꯑꯣꯗ ꯕꯥꯏꯅꯥꯟꯁ ꯑꯦꯛꯁꯆꯦꯟꯖꯇ ꯀꯔꯝ ꯍꯥꯏꯅ ꯑꯦꯀꯥꯎꯟꯠ ꯁꯦꯝꯒꯅꯤ, ꯑꯁꯤꯒꯤ ꯃꯔꯝꯗ ꯀꯝꯄ꯭ꯂꯤꯠ ꯇ꯭ꯌꯨꯇꯣꯔꯤꯌꯦꯜ ꯚꯤꯗꯤꯑꯣ ꯍꯥꯞꯈ꯭ꯔꯕꯅꯤ꯫ ꯏꯆꯤꯟ ꯏꯅꯥꯎ ꯈ꯭ꯋꯥꯏ ꯃꯌꯥꯝꯅ ꯀ꯭ꯔꯤꯞꯇꯣꯀꯔꯦꯟꯁꯤꯗ ꯏꯟꯇꯔꯦꯁ ꯂꯩꯔꯒꯗꯤ ꯑꯩꯒꯤ ꯃꯃꯥꯡꯒꯤ ꯚꯤꯗꯤꯑꯣ ꯑꯗꯨ ꯌꯦꯡꯉꯨ꯫ ꯐ꯭ꯔꯦꯟꯁ, ꯑꯩꯈꯣꯏ ꯁ꯭ꯋꯥꯏ CRUꯒꯤ ꯕꯣꯅꯁ ꯑꯁꯤ ꯑꯩꯈꯣꯏ ꯀ꯭ꯔꯤꯞꯇꯣꯀꯔꯦꯟꯁꯤꯗ ꯋꯤꯗ꯭ꯔꯣ ꯂꯧꯒꯦ ꯍꯥꯏ ꯇꯥꯔꯒꯗꯤ ꯀ꯭ꯔꯤꯞꯇꯣ ꯑꯦꯛꯁꯆꯦꯟꯖ ꯑꯃꯗ ꯑꯦꯀꯥꯎꯟꯠ ꯂꯩꯕꯒꯤ ꯃꯊꯧ ꯇꯥꯏ꯫ ꯃꯔꯝ ꯑꯗꯨꯅ ꯅꯈꯣꯏꯅ ꯀ꯭ꯔꯤꯞꯇꯣꯀꯔꯦꯟꯁꯤꯗ ꯋꯤꯗ꯭ꯔꯣ ꯂꯧꯒꯦ ꯍꯥꯏ ꯇꯥꯔꯒꯗꯤ ꯑꯍꯥꯟꯕꯗ ꯅꯈꯣꯏ ꯀ꯭ꯔꯤꯞꯇꯣꯀꯔꯦꯟꯁꯤꯒꯤ ꯑꯦꯛꯁꯆꯦꯟꯖ ꯑꯃꯗ ꯑꯦꯀꯥꯎꯟꯠ ꯑꯃ ꯁꯦꯝꯕꯒꯤ ꯃꯊꯧ ꯇꯥꯅꯤ꯫ ꯐ꯭ꯔꯦꯟꯁ, ꯚꯤꯗꯤꯑꯣ ꯑꯁꯤ ꯍꯧꯗ꯭ꯔꯤꯉꯩꯗ ꯏꯆꯤꯟ ꯏꯅꯥꯎꯁꯤꯡꯗ ꯑꯩꯅ ꯍꯥꯏꯖꯅꯤꯡꯕꯗꯤ, ꯀꯅꯥꯒꯨꯝꯕ ꯏꯆꯤꯟ ꯏꯅꯥꯎꯁꯤꯡꯅ ꯀ꯭ꯔꯤꯞꯇꯣꯀꯔꯦꯟꯁꯤꯗ ꯏꯟꯇꯔꯦꯁ ꯂꯩ ꯍꯥꯏ ꯇꯥꯔꯒꯗꯤ ꯏꯆꯤꯟ ꯏꯅꯥꯎꯁꯤꯡꯒꯤ ꯑꯄꯥꯝꯕꯗꯨ ꯀꯔꯤꯅꯣ ꯍꯥꯏꯕ ꯃꯌꯦꯛ ꯁꯦꯡꯅ ꯐꯣꯡꯗꯣꯛꯄꯤꯔꯛꯎ꯫ ꯏꯆꯤꯟ ꯏꯅꯥꯎ ꯈ꯭ꯋꯥꯏ ꯃꯌꯥꯝꯒꯤ ꯔꯦꯁꯄꯣꯟꯁ ꯂꯥꯛꯇ꯭ꯔꯒꯗꯤ ꯚꯤꯗꯤꯑꯣ ꯁꯦꯝꯕꯒꯤ ꯏꯟꯇꯔꯦꯁ ꯑꯃꯠꯇ ꯐꯥꯎꯗꯦ꯫ ꯃꯔꯝ ꯑꯗꯨꯅ ꯏꯆꯤꯟ ꯏꯅꯥꯎ ꯈ꯭ꯋꯥꯏ ꯃꯌꯥꯝꯒꯤ ꯑꯄꯥꯝꯕ ꯀꯔꯤꯅꯣ ꯍꯥꯏꯕꯗꯨ ꯀꯣꯃꯦꯟꯠ ꯁꯦꯛꯁꯟꯗ ꯀꯣꯃꯦꯟꯠ ꯇꯧꯗꯨꯅ ꯁꯄꯣꯔꯠ ꯇꯧꯕꯤꯔꯛꯎ꯫ ꯂꯣꯏꯅꯅ ꯚꯤꯗꯤꯑꯣꯕꯨ ꯂꯥꯏꯛ ꯇꯧꯔꯛꯄ ꯀꯥꯎꯕꯤꯒꯅꯨ꯫ ꯐ꯭ꯔꯦꯟꯁ, ꯑꯩꯈꯣꯏꯅ ꯀ꯭ꯔꯤꯞꯇꯣꯀꯔꯦꯟꯁꯤꯗ ꯋꯤꯗ꯭ꯔꯣ ꯂꯧꯒꯦ ꯍꯥꯏ ꯇꯥꯔꯒꯗꯤ, ꯑꯗꯨ ꯅꯠꯇ꯭ꯔꯒ ꯀ꯭ꯔꯤꯞꯇꯣꯀꯔꯦꯟꯁꯤꯅ CRU ꯕꯥꯏ ꯇꯧꯒꯦ ꯍꯥꯏ ꯇꯥꯔꯒꯗꯤ ꯀ꯭ꯔꯤꯞꯇꯣꯀꯔꯦꯟꯁꯤꯒꯤ ꯋꯥꯂꯦꯠ ꯃꯊꯧ ꯇꯥꯏ꯫ ꯅꯈꯣꯏꯅ ꯀ꯭ꯔꯤꯞꯇꯣꯀꯔꯦꯟꯁꯤꯒꯤ ꯋꯥꯂꯦꯠ ꯂꯩꯇꯦ ꯍꯥꯏ ꯇꯥꯔꯒꯗꯤ ꯑꯍꯥꯟꯕꯗ ꯅꯈꯣꯏ ꯀ꯭ꯔꯤꯞꯇꯣ ꯑꯦꯛꯁꯆꯦꯟꯖ ꯑꯃꯗ ꯅꯈꯣꯏ ꯑꯦꯀꯥꯎꯟꯠ ꯑꯃ ꯁꯦꯝꯃꯨ꯫ ꯑꯗꯨꯒ ꯅꯈꯣꯏꯅ ꯍꯥꯟꯅꯗꯒꯤ ꯑꯦꯀꯥꯎꯟꯠ ꯂꯩ ꯍꯥꯏ ꯇꯥꯔꯒꯗꯤ ꯉꯁꯤꯒꯤ ꯚꯤꯗꯤꯑꯣ ꯑꯁꯤ ꯍꯧꯔꯁꯤ꯫ ꯐ꯭ꯔꯦꯟꯁ, ꯉꯁꯤꯒꯤ ꯚꯤꯗꯤꯑꯣ ꯑꯁꯤꯗ ꯑꯩ CRUꯒꯤ ꯕꯣꯅꯁ ꯕꯥꯏꯅꯥꯟꯁꯇ ꯋꯤꯗ꯭ꯔꯣ ꯂꯧꯗꯨꯅ ꯌꯦꯡꯍꯟꯒꯅꯤ꯫ ꯏꯆꯤꯟ ꯏꯅꯥꯎ ꯈ꯭ꯋꯥꯏ ꯃꯌꯥꯝꯅ ꯄ꯭ꯔꯣꯁꯦꯁ ꯑꯁꯤ ꯃꯣꯕꯥꯏꯜꯗ ꯇꯧꯔꯁꯨ ꯀꯔꯤꯃꯠꯇ ꯀꯥꯏꯗꯦ, ꯑꯗꯨꯃꯛꯄꯨ ꯄ꯭ꯔꯣꯁꯦꯁ ꯑꯁꯤ ꯑꯩ PCꯗ ꯑꯣꯏꯅ ꯌꯦꯡꯍꯟꯒꯦ꯫ ꯐ꯭ꯔꯦꯟꯁ, ꯑꯩ ꯍꯧꯖꯤꯛ CRUꯒꯤ ꯃꯦꯟ ꯋꯥꯂꯦꯠꯇ ꯂꯥꯛꯑꯦ꯫ ꯑꯍꯥꯟꯕꯗ ꯃꯦꯟ ꯑꯦꯀꯥꯎꯟꯠꯇ 1.07 ꯑꯁꯤ ꯑꯩꯒꯤ ꯃꯦꯟ ꯑꯦꯀꯥꯎꯟꯠꯀꯤ ꯕꯦꯂꯦꯟꯁꯅꯤ, ꯑꯗꯨꯒ ꯕꯣꯅꯁ ꯑꯦꯀꯥꯎꯟꯠꯇ 129.03 ꯌꯨꯅꯤꯠ ꯑꯁꯤ ꯑꯩꯒꯤ ꯕꯣꯅꯁ ꯑꯦꯃꯥꯎꯟꯠꯅꯤ, ꯑꯗꯨꯒ ꯁꯔꯇꯤꯐꯤꯀꯦꯠ ꯑꯦꯀꯥꯎꯟꯠꯇ 59,371 ꯌꯨꯅꯤꯠ꯫ ꯑꯁꯤ ꯑꯩꯒꯤ ꯁꯥꯔꯇꯤꯐꯤꯀꯦꯠ ꯑꯦꯀꯥꯎꯟꯠꯀꯤ ꯄꯣꯏꯟꯠꯅꯤ꯫ ꯐ꯭ꯔꯦꯟꯁ, ꯑꯩ ꯍꯧꯖꯤꯛ ꯕꯣꯅꯁ ꯑꯦꯃꯥꯎꯟꯠ ꯑꯁꯤ ꯋꯤꯗ꯭ꯔꯣꯜ ꯂꯧꯒꯦ ꯍꯥꯏ ꯇꯥꯔꯒꯗꯤ, ꯑꯁꯤꯗ ꯁꯥꯏꯠꯇ ꯋꯤꯗ꯭ꯔꯣꯜ ꯐꯟ ꯑꯁꯤꯒꯤ ꯑꯣꯞꯁꯟ ꯑꯁꯤꯗ ꯀ꯭ꯂꯤꯛ ꯇꯧꯅꯤ꯫ ꯐ꯭ꯔꯦꯟꯁ, ꯑꯩꯈꯣꯏ CRUꯒꯤ ꯕꯣꯅꯁ ꯑꯁꯤ ꯋꯤꯗ꯭ꯔꯣꯜ ꯂꯧꯒꯦ ꯍꯥꯏ ꯇꯥꯔꯒꯗꯤ, ꯑꯁꯤꯗ ꯑꯣꯞꯁꯟ ꯃꯉꯥ ꯑꯦꯚꯥꯏꯂꯦꯕꯜꯅꯤ꯫ ꯑꯍꯥꯟꯕꯗ ꯑꯩꯈꯣꯏ ꯕꯤꯠꯀꯣꯏꯟ, ꯑꯅꯤꯁꯨꯕꯗ ꯏꯊꯔꯤꯌꯝ, ꯑꯗꯨꯒ ꯑꯍꯨꯝꯁꯨꯕꯗ ꯂꯥꯏꯠꯀꯣꯏꯟ, ꯃꯔꯤꯁꯨꯕꯗ ꯄꯔꯐꯦꯛ ꯃꯅꯤ, ꯑꯗꯨꯒ ꯃꯉꯥꯁꯨꯕꯗ ꯑꯦꯗꯚꯥꯟꯁ ꯀꯦꯁ꯫ ꯐ꯭ꯔꯦꯟꯁ, ꯑꯩ ꯅꯈꯣꯏ ꯃꯌꯥꯝꯗ ꯕꯤꯠꯀꯣꯏꯟꯗ ꯋꯤꯗ꯭ꯔꯣꯜ ꯂꯧꯕꯒꯤ ꯄ꯭ꯔꯣꯁꯦꯁ ꯑꯁꯤ ꯇꯥꯛꯀꯅꯤ꯫ ꯐ꯭ꯔꯦꯟꯁ, ꯑꯩꯅ ꯕꯤꯠꯀꯣꯏꯟꯗ ꯋꯤꯗ꯭ꯔꯣꯜ ꯂꯧꯒꯦ ꯍꯥꯏ ꯇꯥꯔꯒꯗꯤ, ꯕꯤꯠꯀꯣꯏꯟꯒꯤ ꯑꯣꯞꯁꯟ ꯑꯁꯤꯗ ꯀ꯭ꯂꯤꯛ ꯇꯧꯅꯤ꯫ ꯑꯩ ꯍꯧꯖꯤꯛ ꯕꯤꯠꯀꯣꯏꯟꯗ ꯋꯤꯗ꯭ꯔꯣꯜ ꯂꯧꯗꯣꯏꯅꯤ, ꯑꯗꯨꯅ ꯑꯩ ꯕꯤꯠꯀꯣꯏꯟꯒꯤ ꯑꯣꯞꯁꯟ ꯑꯁꯤꯗ ꯀ꯭ꯂꯤꯛ ꯇꯧꯅꯤ꯫ ꯐ꯭ꯔꯦꯟꯁ, ꯍꯧꯖꯤꯛ ꯃꯊꯪꯒꯤ ꯄꯦꯖꯇ ꯑꯍꯥꯟꯕꯗ BTC address, ꯑꯩꯈꯣꯏꯅ ꯕꯤꯠꯀꯣꯏꯟꯗ ꯋꯤꯗ꯭ꯔꯣꯜ ꯂꯧꯒꯦ ꯍꯥꯏ ꯇꯥꯔꯒꯗꯤ ꯕꯤꯠꯀꯣꯏꯟꯒꯤ ꯋꯥꯂꯦꯠ ꯑꯦꯗ꯭ꯔꯦꯁ ꯑꯃ ꯑꯁꯤꯗ ꯃꯊꯧ ꯇꯥꯏ꯫ ꯑꯩ ꯍꯧꯖꯤꯛ ꯕꯥꯏꯅꯦꯟꯁꯀꯤ ꯑꯦꯀꯥꯎꯟꯠ ꯑꯣꯄꯦꯟ ꯇꯧꯒꯦ꯫ ꯐ꯭ꯔꯦꯟꯁ, ꯑꯁꯤ ꯑꯩꯒꯤ ꯕꯥꯏꯅꯦꯟꯁꯀꯤ ꯑꯦꯀꯥꯎꯟꯠꯀꯤ ꯗꯦꯁꯕꯣꯔꯗꯅꯤ꯫ ꯑꯁꯤ ꯑꯩꯒꯤ BTC ꯕꯦꯂꯦꯟꯁꯅꯤ, ꯑꯗꯨꯒ ꯑꯁꯤ ꯑꯩꯒꯤ ꯑꯦꯁꯇꯤꯃꯦꯠ ꯚꯦꯂꯨꯅꯤ꯫ ꯍꯥꯏꯕꯗꯤ ꯑꯩꯒꯤ ꯂꯩꯖꯔꯤꯕ BTC ꯑꯁꯤꯒꯤ ꯃꯇꯨꯡ ꯏꯟꯅ ꯍꯧꯖꯤꯛ ꯍꯧꯖꯤꯛꯀꯤ ꯑꯣꯏꯅ ꯗꯣꯂꯔꯗ ꯚꯦꯂꯨ ꯀꯌꯥꯅꯣ ꯍꯥꯏꯕꯗꯨ ꯑꯁꯤꯗ ꯁꯣ ꯇꯧꯔꯦ꯫ ꯐ꯭ꯔꯦꯟꯁ, ꯑꯩꯅ ꯕꯤꯠꯀꯣꯏꯟꯗ ꯋꯤꯗ꯭ꯔꯣꯜ ꯂꯧꯒꯦ ꯍꯥꯏ ꯇꯥꯔꯒꯗꯤ ꯕꯤꯠꯀꯣꯏꯟ ꯋꯥꯂꯦꯠ ꯑꯦꯗ꯭ꯔꯦꯁ ꯑꯃ ꯃꯊꯧ ꯇꯥꯏ꯫ ꯑꯩꯈꯣꯏ ꯕꯤꯠꯀꯣꯏꯟꯒꯤ ꯋꯥꯂꯦꯠ ꯑꯦꯗ꯭ꯔꯦꯁ ꯀꯗꯥꯏꯗꯒꯤ ꯂꯧꯅꯤ? ꯑꯁꯤꯗ ꯐ꯭ꯔꯦꯟꯁ, ꯋꯥꯂꯦꯠꯀꯤ ꯑꯣꯞꯁꯟ ꯑꯃ ꯂꯩ꯫ ꯋꯥꯂꯦꯠꯀꯤ ꯑꯣꯞꯁꯟ ꯑꯁꯤꯗ ꯑꯩ ꯀ꯭ꯂꯤꯛ ꯇꯧꯒꯦ꯫ ꯐ꯭ꯔꯦꯟꯁ, ꯕꯥꯏꯅꯦꯟꯁꯇ ꯂꯤꯁꯇꯦꯗ ꯑꯣꯏꯕ ꯀꯣꯏꯟ ꯈꯨꯗꯤꯡꯃꯛ ꯑꯁꯤꯗ ꯄꯦꯖ ꯑꯁꯤꯗ ꯁꯣ ꯇꯧꯅꯤ꯫ ꯕꯤꯠꯀꯣꯏꯟꯗ ꯋꯤꯗ꯭ꯔꯣꯜ ꯂꯧꯗꯣꯏꯅꯤ, ꯑꯗꯨꯅ ꯗꯤꯄꯣꯖꯤꯠꯀꯤ ꯑꯣꯞꯁꯟ ꯑꯁꯤꯗ ꯀ꯭ꯂꯤꯛ ꯇꯧꯅꯤ꯫ ꯑꯗꯨꯒ ꯕꯤꯠꯀꯣꯏꯟ ꯑꯦꯗ꯭ꯔꯦꯁ, ꯑꯁꯤꯗ ꯁꯣ ꯇꯧꯔꯤꯕ ꯑꯦꯗ꯭ꯔꯦꯁ ꯑꯁꯤ ꯑꯩꯒꯤ ꯕꯤꯠꯀꯣꯏꯟ ꯑꯦꯗ꯭ꯔꯦꯁꯅꯤ꯫ ꯑꯦꯗ꯭ꯔꯦꯁ ꯑꯁꯤ ꯑꯩ ꯁꯤꯝꯄ꯭ꯂꯤ ꯑꯩ ꯀꯣꯄꯤ ꯇꯧꯅꯤ꯫ ꯀꯣꯄꯤ ꯇꯧꯔꯕ ꯃꯇꯨꯡꯗ ꯍꯟꯅ CRUꯒꯤ ꯋꯥꯂꯦꯠꯇ ꯂꯥꯛꯑꯒ ꯑꯁꯤꯗ BTC address ꯑꯁꯤꯗ ꯑꯩ ꯄꯦꯁ ꯇꯧꯅꯤ꯫ ꯑꯗꯨꯒ "I confirm that the mentioned account belongs to me" ꯑꯁꯤꯒꯤ ꯑꯣꯞꯁꯟ ꯑꯁꯤ ꯑꯩ ꯇꯤꯛ ꯇꯧꯅꯤ꯫ ꯑꯗꯨꯒꯤ ꯃꯇꯨꯡꯗ ꯑꯁꯤꯗ ꯑꯩ ꯑꯦꯃꯥꯎꯟꯠ ꯍꯥꯞꯀꯅꯤ꯫ ꯑꯩꯒꯤ ꯇꯣꯇꯦꯜ ꯑꯦꯃꯥꯎꯟꯠ 129.3 ꯌꯨꯅꯤꯠꯅꯤ꯫ ꯑꯁꯤꯗꯒꯤ ꯑꯩ 125 ꯌꯨꯅꯤꯠ ꯋꯤꯗ꯭ꯔꯣꯜ ꯂꯧꯒꯦ꯫ ꯑꯩꯅ ꯑꯁꯤꯗ ꯑꯦꯃꯥꯎꯟꯠ ꯍꯥꯞꯄꯒꯤ ꯃꯇꯨꯡꯗ ꯑꯁꯤꯗ ꯀꯔꯦꯟꯁꯤ ꯔꯦꯠ ꯑꯣꯇꯣꯃꯦꯇꯤꯛ ꯑꯁꯤꯗ ꯂꯥꯛꯑꯦ꯫ ꯑꯗꯨꯒꯤ ꯃꯇꯨꯡꯗ ꯗꯤꯇꯦꯜꯁ ꯈꯨꯗꯤꯡꯃꯛ ꯆꯦꯛ ꯇꯧꯔꯕ ꯃꯇꯨꯡꯗ ꯀꯟꯇꯤꯅ꯭ꯌꯨꯒꯤ ꯑꯣꯞꯁꯟ ꯑꯁꯤꯗ ꯑꯩ ꯍꯧꯖꯤꯛ ꯀ꯭ꯂꯤꯛ ꯇꯧꯅꯤ꯫ ꯃꯊꯪꯒꯤ ꯄꯦꯖꯇ ꯋꯤꯗ꯭ꯔꯣꯜ ꯁꯝ ꯔꯤꯀ꯭ꯋꯦꯁ 125 ꯌꯨꯅꯤꯠ, ꯑꯗꯨꯒ ꯑꯩꯅ ꯐꯪꯒꯗꯕ ꯑꯦꯃꯥꯎꯟꯠꯁꯤ 0.01318324 BTC꯫ ꯑꯗꯨꯒ ꯀꯟꯐꯔꯃꯦꯁꯟ ꯀꯣꯗ, ꯐ꯭ꯔꯦꯟꯁ, ꯑꯩꯒꯤ ꯏꯃꯦꯜꯗ ꯀꯟꯐꯔꯃꯦꯁꯟ ꯀꯣꯗ ꯑꯃ ꯂꯥꯛꯑꯝꯒꯅꯤ꯫ ꯀꯣꯗ ꯑꯗꯨ ꯑꯩ ꯑꯁꯤꯗ ꯑꯦꯟꯇꯔ ꯇꯧꯔꯤ꯫ ꯁ꯭ꯋꯥꯏꯞꯀꯤ ꯃꯥꯏꯀꯩꯗꯒꯤ ꯑꯩꯉꯣꯟꯗ ꯀꯣꯗ ꯂꯥꯛꯑꯦ꯫ ꯀꯣꯗ ꯑꯁꯤꯗ ꯑꯩ ꯑꯦꯟꯇꯔ ꯇꯧꯒꯦ꯫ ꯀꯣꯗ ꯑꯁꯤ ꯑꯦꯟꯇꯔ ꯇꯧꯔꯒ ꯑꯁꯤꯗ ꯑꯩ ꯀꯟꯐꯔꯝ ꯇꯧꯅꯤ꯫ ꯐ꯭ꯔꯦꯟꯁ, ꯑꯁꯤ ꯑꯩꯒꯤ ꯋꯤꯗ꯭ꯔꯣꯜ ꯁ꯭ꯇꯦꯇꯁꯅꯤ꯫ ꯗꯦꯠ, ꯇꯥꯏꯝ, ꯑꯩꯅ ꯕꯤꯠꯀꯣꯏꯟꯗ ꯑꯩ ꯋꯤꯗ꯭ꯔꯣꯜ ꯑꯦꯄ꯭ꯂꯥꯏ ꯇꯧꯈꯤꯕꯅꯤ, ꯑꯗꯨꯒ ꯑꯁꯤ ꯑꯩꯒꯤ ꯕꯤꯠꯀꯣꯏꯟ ꯑꯦꯗ꯭ꯔꯦꯁꯅꯤ, ꯑꯗꯨꯒ ꯑꯩꯅ ꯑꯦꯄ꯭ꯂꯥꯏ ꯇꯧꯈꯤꯕ ꯑꯦꯃꯥꯎꯟꯠ 125 ꯌꯨꯅꯤꯠꯅꯤ, ꯑꯗꯨꯒ ꯑꯩꯒꯤ ꯁ꯭ꯇꯦꯇꯁ ꯑꯦꯛꯁꯦꯞꯇꯦꯗꯅꯤ꯫ ꯑꯩ ꯍꯧꯖꯤꯛ ꯕꯦꯛꯇ ꯂꯥꯛꯀꯦ꯫ ꯕꯦꯛꯇ ꯂꯥꯛꯑꯕ ꯃꯇꯨꯡꯗ ꯍꯟꯅ ꯑꯩ ꯋꯥꯂꯦꯠꯇ ꯆꯦꯛ ꯇꯧꯒꯦ꯫ ꯐ꯭ꯔꯦꯟꯁ, 125 ꯌꯨꯅꯤꯠ ꯑꯩꯒꯤ ꯋꯥꯂꯦꯠꯇꯒꯤ ꯗꯤꯗꯛ ꯑꯣꯏꯈ꯭ꯔꯦ꯫ ꯑꯗꯨꯒ ꯐ꯭ꯔꯦꯟꯁ, ꯕꯥꯏꯅꯦꯟꯁꯇ ꯑꯦꯃꯥꯎꯟꯠ ꯑꯁꯤ ꯂꯥꯛꯄꯗ ꯄꯨꯡ 3, ꯄꯨꯡ 3:30ꯒꯤ ꯃꯇꯝ ꯆꯪꯕꯁꯨ ꯌꯥꯏ꯫ ꯑꯩ ꯍꯧꯖꯤꯛ ꯚꯤꯗꯤꯑꯣ ꯑꯁꯤ ꯄꯣꯖ ꯇꯧꯔꯒ ꯑꯩꯒꯤ ꯕꯥꯏꯅꯦꯟꯁ ꯑꯦꯀꯥꯎꯟꯠꯇ ꯋꯤꯗ꯭ꯔꯣꯜ ꯂꯥꯛꯑꯕꯒꯤ ꯃꯇꯨꯡꯗ ꯑꯩ ꯚꯤꯗꯤꯑꯣ ꯑꯁꯤ ꯅꯈꯣꯏ ꯃꯌꯥꯝꯗ ꯀꯟꯇꯤꯅ꯭ꯌꯨ ꯇꯧꯒꯦ꯫ ꯐ꯭ꯔꯦꯟꯁ, ꯑꯩ ꯍꯧꯖꯤꯛ ꯚꯤꯗꯤꯑꯣ ꯀꯟꯇꯤꯅ꯭ꯌꯨ ꯇꯧꯒꯦ꯫ ꯐ꯭ꯔꯦꯟꯁ, ꯑꯩ ꯇꯥꯔꯤꯛ 6ꯇ ꯑꯩꯒꯤ ꯕꯣꯅꯁ ꯑꯦꯀꯥꯎꯟꯠꯇꯒꯤ 125 ꯌꯨꯅꯤꯠꯀꯤ ꯋꯤꯗ꯭ꯔꯣꯜꯒꯤ ꯑꯦꯄ꯭ꯂꯥꯏ ꯇꯧꯈꯤꯕꯅꯤ꯫ ꯑꯗꯨꯒ ꯉꯁꯤ ꯇꯥꯔꯤꯛ 7 ꯑꯌꯨꯛꯀꯤ ꯄꯨꯡ 9ꯒ ꯃꯤꯅꯤꯠ 27 ꯑꯩꯒꯤ ꯋꯤꯗ꯭ꯔꯣꯜ ꯀꯟꯐꯔꯝ ꯑꯣꯏꯔꯦ꯫ CRUꯒꯤ ꯃꯥꯏꯀꯩꯗꯒꯤꯁꯨ ꯀꯟꯐꯔꯃꯦꯁꯟ ꯃꯦꯜ ꯑꯩ ꯅꯈꯣꯏ ꯃꯌꯥꯝꯗ ꯁꯣ ꯇꯧꯒꯦ꯫ ꯑꯩ ꯍꯧꯖꯤꯛ ꯃꯦꯜ ꯑꯣꯄꯦꯟ ꯇꯧꯔꯦ꯫ ꯑꯁꯤ ꯑꯩꯒꯤ ꯀꯟꯐꯔꯃꯦꯁꯟ ꯃꯦꯜꯅꯤ CRUꯒꯤ ꯃꯥꯏꯀꯩꯗꯒꯤ꯫ ꯐ꯭ꯔꯦꯟꯁ, ꯃꯦꯜ ꯑꯁꯤ ꯉꯁꯤ ꯑꯌꯨꯛꯀꯤ ꯄꯨꯡ 11ꯒ ꯃꯤꯅꯤꯠ 57ꯇ ꯂꯥꯛꯄꯅꯤ꯫ ꯑꯗꯨꯒ ꯑꯩꯅ ꯋꯤꯗ꯭ꯔꯣꯜꯒꯤ ꯑꯦꯄ꯭ꯂꯥꯏ ꯇꯧꯈꯤꯕꯅ ꯉꯔꯥꯡ ꯇꯥꯔꯤꯛ 6ꯀꯤ 12 ꯃꯇꯨꯡ ꯄꯨꯡ 1ꯒ ꯃꯤꯅꯤꯠ 46ꯇ ꯑꯩꯅ ꯋꯤꯗ꯭ꯔꯣꯜꯒꯤ ꯑꯦꯄ꯭ꯂꯥꯏ ꯇꯧꯈꯤꯕꯅꯤ꯫ ꯑꯗꯨꯒ ꯋꯤꯗ꯭ꯔꯣꯜ ꯑꯦꯃꯥꯎꯟꯠꯅ 125 ꯌꯨꯅꯤꯠꯅꯤ꯫ ꯑꯗꯨꯒ ꯕꯥꯏꯅꯦꯟꯁꯀꯤ ꯃꯥꯏꯀꯩꯗꯒꯤ ꯑꯩꯉꯣꯟꯗ ꯄꯨꯡ 11ꯒ ꯃꯤꯅꯤꯠ 34ꯗ ꯗꯤꯄꯣꯖꯤꯠ ꯀꯟꯐꯔꯝ ꯑꯣꯏꯔꯦ ꯍꯥꯏꯗꯨꯅ ꯑꯁꯤꯒꯤ ꯃꯦꯜ ꯑꯁꯤ ꯂꯥꯛꯑꯦ꯫ ꯐ꯭ꯔꯦꯟꯁ, ꯑꯩ ꯍꯧꯖꯤꯛ ꯅꯈꯣꯏ ꯃꯌꯥꯝꯗ ꯕꯥꯏꯅꯦꯟꯁꯀꯤ ꯑꯦꯀꯥꯎꯟꯠꯇ ꯄꯨꯔꯒ ꯆꯠꯀꯦ꯫ ꯕꯥꯏꯅꯦꯟꯁꯀꯤ ꯑꯦꯀꯥꯎꯟꯠꯇ ꯑꯩꯒꯤ ꯕꯦꯂꯦꯟꯁ ꯗꯤꯄꯣꯖꯤꯠ ꯑꯣꯏꯔꯕ ꯑꯣꯏꯗ꯭ꯔꯤꯕ ꯑꯗꯨ ꯆꯦꯛ ꯇꯧꯁꯤ꯫ ꯐ꯭ꯔꯦꯟꯁ, ꯑꯩ ꯍꯧꯖꯤꯛ ꯕꯥꯏꯅꯦꯟꯁꯀꯤ ꯑꯦꯀꯥꯎꯟꯠꯇ ꯂꯥꯛꯑꯦ꯫ ꯑꯗꯨꯒ ꯁ꯭ꯀ꯭ꯔꯤꯟꯗ ꯎꯔꯤꯕ ꯄꯦꯖ ꯑꯁꯤ ꯑꯩꯒꯤ ꯃꯦꯟ ꯗꯦꯁꯕꯣꯔꯗꯅꯤ꯫ ꯑꯗꯨꯒ ꯍꯧꯖꯤꯛ ꯑꯩꯒꯤ BTC balance 0.02127184 BTC꯫ ꯑꯗꯨꯒ ꯗꯣꯂꯔꯗ ꯑꯩꯒꯤ ꯑꯦꯁꯇꯤꯃꯦꯠ ꯚꯦꯂꯨ $196.80ꯅꯤ꯫ ꯐ꯭ꯔꯦꯟꯁ, ꯚꯤꯗꯤꯑꯣ ꯑꯁꯤ ꯑꯩ ꯅꯈꯣꯏ ꯃꯌꯥꯝꯗ ꯂꯥꯏꯚ ꯑꯣꯏꯅ ꯄ꯭ꯔꯣꯁꯦꯁ ꯈꯨꯗꯤꯡꯃꯛ ꯁ꯭ꯇꯦꯞ ꯕꯥꯏ ꯁ꯭ꯇꯦꯞ ꯇꯥꯛꯑꯕꯅꯤ꯫ CRUꯗꯒꯤ ꯕꯤꯠꯀꯣꯏꯟꯗ ꯋꯤꯗ꯭ꯔꯣꯜ ꯂꯧꯕꯒꯤ ꯄ꯭ꯔꯣꯁꯦꯁ ꯑꯁꯤꯗ ꯏꯆꯤꯟ ꯏꯅꯥꯎꯁꯤꯡꯅ ꯚꯥꯞ ꯇꯥꯗꯕ ꯂꯩꯔꯒꯗꯤ ꯀꯣꯃꯦꯟ ꯇꯧꯗꯨꯅ ꯃꯌꯦꯛ ꯁꯦꯡꯅ ꯍꯥꯏꯕꯤꯔꯛꯎ꯫ ꯃꯊꯪꯒꯤ ꯚꯤꯗꯤꯑꯣꯗ CRUꯗꯒꯤ ꯑꯩꯈꯣꯏ ꯄꯔꯐꯦꯛ ꯃꯅꯤꯗ ꯋꯤꯗ꯭ꯔꯣꯜ ꯂꯧꯕꯒꯤ ꯚꯤꯗꯤꯑꯣ ꯄꯨꯗꯨꯅ ꯂꯥꯛꯀꯅꯤ꯫ ꯏꯆꯤꯟ ꯏꯅꯥꯎꯁꯤꯡꯒꯤ ꯁꯖꯦꯁꯟ ꯂꯩꯔꯒꯗꯤ ꯀꯣꯃꯦꯟ ꯁꯦꯛꯁꯟꯗ ꯀꯣꯃꯦꯟ ꯇꯧꯗꯨꯅ ꯍꯥꯏꯕꯤꯔꯛꯎ꯫ ꯑꯗꯨꯒ ꯏꯆꯤꯟ ꯏꯅꯥꯎ ꯈ꯭ꯋꯥꯏ ꯃꯌꯥꯝꯅ ꯃꯅꯤꯄꯨꯔꯤ ꯒ꯭ꯌꯥꯟꯕꯨ ꯁꯄꯣꯔꯠ ꯇꯧꯔꯧ꯫ ꯏꯆꯤꯟ ꯏꯅꯥꯎ ꯈ꯭ꯋꯥꯏ ꯃꯌꯥꯝꯒꯤ ꯁꯄꯣꯔꯠ ꯑꯃꯗꯤ ꯔꯦꯁꯄꯣꯟꯁ ꯃꯇꯨꯡ ꯏꯟꯅ ꯃꯌꯥꯝꯒꯤ ꯑꯄꯥꯝꯕ ꯇꯣꯄꯤꯛꯀꯤ ꯚꯤꯗꯤꯑꯣ ꯄꯨꯗꯨꯅ ꯂꯥꯛꯀꯅꯤ꯫ Thanks for watching. Bye. Jai Hind, Jai Bharat.